ꯂꯩꯕꯒꯤ ꯆꯠꯄꯗ ꯁꯨꯝ ꯅ꯭ꯌꯨ ꯌꯔꯅꯤ ꯍꯥꯏꯗꯅ ꯃꯌꯥꯝꯅꯁꯨ ꯑꯗꯨꯝ ꯑꯩꯈꯣꯏꯒꯤ ꯂꯝꯗꯝꯁꯤꯒꯤ ꯍꯧꯖꯤꯛ ꯍꯧꯖꯤꯛ ꯑꯩꯈꯣꯏꯒꯤ ꯑꯣꯏꯔꯤꯕ ꯂꯩꯕꯥꯛꯀꯤ ꯏꯔꯥꯡꯁꯤꯅ ꯃꯔꯝ ꯑꯣꯏꯔꯒ ꯍꯥꯏꯇꯥꯔꯦ, ꯑꯗꯨꯝ ꯃꯌꯥꯝ ꯑꯌꯥꯝꯕꯅ ꯑꯩꯈꯣꯏꯒꯤ CSO ꯂꯩꯕꯤꯔꯤꯕ ꯑꯇꯩ ꯑꯇꯩ ꯀꯌꯥ ꯃꯔꯨꯝꯁꯨ ꯁꯨꯝ ꯑꯌꯥꯝꯕꯅ ꯃꯤ ꯑꯩꯈꯣꯏ ꯂꯩꯕꯤꯔꯤꯕ ꯄꯨꯝꯅꯃꯛꯅꯁꯨ ꯅ꯭ꯌꯨ ꯌꯔ ꯕꯥꯏ ꯕꯥꯏ ꯀꯥꯏꯁꯦ ꯑꯗꯨꯝ ꯇꯧꯅꯤꯡꯕꯒꯤ ꯋꯥꯈꯜꯂꯣꯟꯁꯦ ꯑꯌꯥꯝꯕ ꯑꯗꯨꯝ ꯄꯣꯛꯅꯗ꯭ꯔꯕꯅꯦ ꯍꯥꯏꯇꯥꯔꯦ꯫ ꯑꯗꯨꯃꯥꯏꯅ ꯁꯨꯝ ꯑꯩꯈꯣꯏꯅ ꯂꯝꯕꯤꯁꯦ ꯆꯠꯆꯕ ꯃꯇꯝꯗ ꯑꯩꯈꯣꯏꯅꯁꯨ ꯊꯥꯏꯅ ꯃꯌꯥꯝ ꯀꯣꯏꯕ ꯂꯥꯛꯅꯈꯤꯕ, ꯑꯗꯒꯤ ꯅ꯭ꯌꯨ ꯌꯔꯅꯤ ꯕꯥꯏ ꯕꯥꯏꯅꯤ ꯍꯥꯏꯗꯅ ꯍꯔꯥꯎ ꯀꯨꯝꯍꯩ ꯇꯧꯗꯅ ꯅꯨꯡꯉꯥꯏꯗꯅ ꯃꯌꯥꯝ ꯇꯧꯕꯗꯣ ꯎꯗ꯭ꯔꯦ ꯍꯥꯏꯖꯕ ꯇꯥꯔꯦ꯫ ꯑꯩꯈꯣꯏꯅ ꯂꯝꯕꯤꯁꯦ ꯆꯠꯄ, ꯍꯧꯖꯤꯛ ꯑꯩꯈꯣꯏꯅ ꯆꯠꯆꯕ ꯂꯥꯛꯆꯕꯁꯤꯗ ꯑꯩꯈꯣꯏ ꯄꯣꯠ ꯆꯩ ꯈꯔ ꯂꯧꯕꯒꯤ ꯂꯥꯛꯄꯅꯤ꯫ ꯑꯗꯨꯗ ꯁꯨꯝ ꯑꯩꯈꯣꯏꯅꯁꯨ ꯃꯌꯥꯝꯁꯦ ꯁꯨꯝ ꯂꯝꯕꯤꯁꯦ ꯆꯠꯄꯁꯤꯗ ꯀꯨꯝꯍꯩ ꯍꯔꯥꯎꯒꯤ ꯑꯗꯒꯤ ꯍꯔꯥꯎ ꯀꯨꯝꯍꯩꯒꯤ ꯇꯧꯕꯒꯤ ꯃꯑꯣꯡ ꯑꯃꯐꯥꯎ ꯎꯗ꯭ꯔꯦ꯫ ꯃꯁꯤꯅ ꯇꯥꯛꯄꯗꯤ ꯑꯗꯨꯝ ꯑꯣꯏꯔꯤꯕ ꯂꯩꯕꯥꯛꯀꯤ ꯐꯤꯕꯝꯁꯦ ꯑꯗꯨꯝ ꯃꯌꯥꯝ ꯄꯨꯝꯅꯃꯛ ꯍꯥꯏꯇꯥꯔꯦ, ꯑꯩꯈꯣꯏ ꯄꯨꯝꯅꯃꯛꯁꯤ ꯋꯥꯔꯤꯀꯣꯅ ꯈꯟꯅꯕꯒꯤ ꯃꯃꯤ ꯑꯃꯗꯤ ꯑꯗꯨꯝ ꯑꯩꯈꯣꯏꯅꯁꯨ ꯎꯖꯕ ꯐꯪꯉꯤ ꯍꯥꯏꯇꯥꯔꯦ꯫ ꯑꯩꯈꯣꯏꯒꯤ ꯃꯅꯤꯄꯨꯔꯤ ꯇꯦꯂꯦꯟꯁ ꯌꯨꯇ꯭ꯌꯨꯕ ꯆꯦꯅꯦꯜꯁꯤꯒꯤ ꯃꯥꯏꯀꯩꯗꯒꯤꯁꯨ ꯃꯌꯥꯝꯗ ꯍꯥꯏꯖꯅꯤꯡꯉꯤꯁꯦ ꯁꯨꯃꯥꯏꯅ, ꯋꯥꯔꯤꯕꯅꯤꯅ ꯃꯌꯥꯝ ꯄꯨꯟꯅ ꯑꯩꯈꯣꯏ ꯑꯋꯥꯕꯗ ꯁꯔꯨꯛ ꯌꯥꯔꯤ꯫ ꯊꯣꯛꯏꯕ ꯊꯧꯗꯣꯛꯁꯤꯗ ꯑꯗꯨꯝ ꯑꯋꯥ ꯑꯅꯥ ꯇꯥꯔꯤꯕ ꯃꯌꯥꯝꯁꯨ ꯁꯤꯒꯤ ꯈꯪꯕꯤꯕ, ꯃꯣꯏꯅ ꯅꯨꯡꯉꯥꯏꯔꯝꯃꯣꯏꯗꯧꯕ ꯑꯃꯗꯤ ꯋꯥꯔꯝꯒꯗꯕꯗꯣ ꯍꯥꯏꯇꯥꯔꯦ, ꯑꯩꯈꯣꯏ ꯄꯨꯝꯅꯃꯛ ꯋꯥꯔꯤꯕꯅꯤꯀꯣꯅ ꯈꯜꯂꯒ ꯃꯌꯥꯝꯅ ꯁꯨꯃꯥꯏꯅ ꯍꯔꯥꯎ ꯀꯨꯝꯍꯩ ꯇꯧꯕ ꯌꯥꯗꯦ ꯍꯥꯏꯕꯒꯤ ꯋꯥꯈꯜꯂꯣꯟꯗ ꯀꯣꯏꯕ ꯆꯠꯇꯅ ꯍꯔꯥꯎ ꯅꯨꯡꯉꯥꯏꯅ ꯆꯥꯕ ꯊꯛꯄ ꯇꯧꯗꯅ ꯇꯧꯗꯕꯁꯦ, ꯃꯁꯤ ꯑꯩꯈꯣꯏꯒꯤ ꯆꯦꯅꯦꯜꯁꯤꯒꯤ ꯃꯥꯏꯀꯩꯗꯒꯤꯁꯨ ꯃꯌꯥꯝꯁꯦ ꯌꯥꯝ, ꯀꯩ ꯍꯥꯏꯇꯥꯔꯦ, ꯅꯨꯡꯁꯤꯕ ꯍꯥꯏꯇꯥꯔꯦ, ꯑꯗꯨꯝ ꯐꯥꯎꯖꯩ꯫ ꯁꯨꯝ ꯃꯌꯥꯝꯗ ꯍꯥꯟꯅꯒꯨꯝꯅ ꯃꯃꯥꯡ ꯃꯃꯥꯡ ꯆꯍꯤꯒꯤ ꯅ꯭ꯌꯨ ꯌꯔ ꯕꯥꯏ ꯕꯥꯏꯒꯤ ꯍꯔꯥꯎꯕ ꯅꯨꯡꯉꯥꯏꯕ ꯑꯗꯨꯃꯥꯏꯅꯃꯛꯇꯤ ꯑꯣꯏꯗ꯭ꯔꯦ ꯍꯥꯏꯕꯗꯨ ꯁꯨꯝ ꯃꯌꯥꯝꯗ ꯎꯠꯆꯅꯤꯡꯕꯒꯤ ꯂꯥꯏꯚꯁꯦ ꯊꯥꯖꯔꯛꯄꯅꯤ꯫ ꯀꯩꯁꯨ ꯑꯇꯩ ꯊꯣꯏꯗꯣꯛꯄ ꯂꯩꯖꯗꯦ꯫ ꯍꯧꯖꯤꯛ ꯑꯩꯈꯣꯏꯅ ꯆꯠꯆꯔꯤꯕꯁꯦ ꯀꯛꯆꯤꯡꯂꯣꯝ ꯆꯠꯄꯒꯤ ꯂꯝꯕꯤꯅꯤ ꯍꯥꯏꯇꯥꯔꯦ꯫ ꯁꯤꯗꯩꯁꯤꯗ ꯑꯗꯨꯝ ꯃꯌꯥꯝꯗ ꯋꯥꯍꯩꯁꯦ ꯑꯃꯇꯪ ꯁꯨꯝ ꯄꯥꯎꯗꯝꯖꯅꯤꯡꯗꯅ ꯂꯥꯏꯚꯁꯦ ꯊꯥꯖꯔꯛꯄꯅꯤ꯫ ꯊꯥꯒꯠꯆꯔꯤ꯫ ꯃꯌꯥꯝ ꯄꯨꯝꯅꯃꯛ ꯆꯍꯤ ꯑꯅꯧꯕ ꯂꯥꯛꯄꯁꯤꯗꯒꯤꯗꯤ ꯍꯦꯟꯅ ꯍꯦꯟꯅ ꯂꯩꯕꯥꯛꯁꯦ ꯇꯪꯗꯨ ꯂꯩꯇꯥꯕ, ꯅꯨꯡꯉꯥꯏꯕ, ꯑꯩꯈꯣꯏ ꯃꯁꯦꯟ ꯅꯨꯡꯁꯤꯅꯅ ꯄꯨꯟꯅ ꯍꯤꯡꯃꯤꯟꯅꯕ ꯍꯥꯏꯕꯗꯨ ꯑꯣꯏꯃꯤꯟꯅꯕꯒ ꯂꯣꯏꯅꯅ ꯑꯐꯕ, ꯅꯨꯡꯉꯥꯏꯕ, ꯌꯥꯏꯐꯕ ꯍꯥꯏꯕꯗꯨ ꯑꯣꯏꯃꯤꯟꯅꯔꯁꯤ ꯍꯥꯏꯗꯅ ꯃꯅꯤꯄꯨꯔꯤ ꯇꯦꯂꯦꯟꯠ ꯌꯨꯇ꯭ꯌꯨꯕ ꯆꯦꯅꯦꯜꯁꯤꯒꯤ ꯃꯥꯏꯀꯩꯗꯒꯤꯁꯨ ꯃꯌꯥꯝꯗ ꯍꯥꯏꯖꯔꯤ꯫ ꯊꯥꯒꯠꯆꯔꯤ ꯄꯨꯝꯅꯃꯛ꯫